ꯍꯦꯜꯂꯣ, ꯒꯨꯗ ꯃꯣꯔꯅꯤꯡ ꯏꯆꯤꯟ ꯏꯅꯥꯎ ꯃꯌꯥꯝ꯫ ꯃꯌꯥꯝꯕꯨ ꯑꯩ ꯆꯦꯅꯦꯜꯗ ꯇꯔꯥꯝꯅ ꯑꯣꯛꯆꯔꯤ꯫ ꯑꯗꯣ ꯃꯌꯥꯝ, ꯑꯩ ꯉꯁꯤ ꯑꯃꯨꯛ ꯑꯅꯧꯕ ꯚꯤꯗꯤꯑꯣ ꯑꯃ ꯄꯨꯗꯨꯅ ꯂꯥꯛꯑꯦ꯫ ꯉꯁꯤꯒꯤ ꯚꯤꯗꯤꯑꯣꯁꯤꯗꯤꯅꯦ, ꯍꯥꯏꯗꯤ ꯀꯩꯁꯨꯝ ꯅꯠꯇꯦꯗ, ꯁꯨꯝ ꯑꯩꯅ ꯉꯁꯤꯁꯦ ꯏꯆꯥꯅꯨꯄꯥꯒꯤ ꯑꯗꯨꯝ ꯃꯦꯃꯣꯔꯤ ꯑꯣꯏꯅꯕ ꯍꯥꯏꯅ ꯚꯤꯗꯤꯑꯣꯁꯦ ꯅꯝꯖꯕꯅꯦꯕ꯫ ꯀꯩꯒꯤꯅꯣ ꯍꯥꯏꯕꯗ ꯉꯁꯤꯅꯦ ꯃꯣꯏ ꯁ꯭ꯀꯨꯜꯗ ꯑꯩꯅ ꯅꯍꯥꯟ ꯀꯩꯅꯣꯒꯤ ꯈ꯭ꯔꯤꯁꯃꯥꯁꯀꯤ ꯃꯣꯏ ꯁꯦꯟꯇꯥ ꯀ꯭ꯂꯣꯁꯀꯤ ꯗ꯭ꯔꯦꯁ ꯂꯩꯕꯗꯣ ꯉꯁꯤ ꯃꯣꯏꯒꯤ ꯁ꯭ꯀꯨꯜꯗꯅꯦ ꯄ꯭ꯔꯤ ꯈ꯭ꯔꯤꯁꯃꯥꯁ ꯁꯦꯂꯦꯕ꯭ꯔꯦꯁꯟ ꯇꯧꯗꯣꯏꯕ꯫ ꯑꯗꯨꯒꯤꯅꯤ, ꯑꯗꯨꯒꯤ ꯑꯗꯨꯝ ꯑꯩꯅ ꯚꯤꯗꯤꯑꯣ ꯃꯆꯥ ꯑꯃ ꯅꯝꯒꯦ ꯇꯧꯕꯅꯤ꯫ ꯍꯥꯏꯗꯤ ꯁ꯭ꯀꯨꯜꯗꯅꯦ ꯀꯩꯀꯩ ꯇꯧꯗꯣꯏꯅꯣꯗꯣ ꯑꯗꯨꯗꯤ ꯈꯪꯗꯦꯕ꯫ ꯑꯗꯣ ꯉꯁꯤꯁꯦ ꯃꯣꯏ ꯑꯉꯥꯡꯁꯤꯡ ꯄꯨꯔꯒ ꯑꯗꯨꯗꯩ ꯀꯩꯀꯩ ꯇꯧꯕꯗꯣ ꯑꯩ ꯑꯗꯨꯝ ꯃꯌꯥꯝꯗ ꯌꯦꯡꯍꯜꯂꯛꯀꯦ꯫ ꯍꯥꯏꯗꯤ ꯑꯩ ꯃꯅꯨꯡ ꯆꯪꯍꯟꯕ ꯄꯤꯗꯣꯏꯔꯥ ꯄꯤꯔꯣꯏꯗ꯭ꯔꯥ ꯑꯗꯨꯁꯨ ꯈꯪꯗꯦꯕ꯫ ꯑꯗꯣ ꯑꯩ ꯍꯣꯔꯦꯟ ꯆꯠꯄꯗ ꯑꯗꯨꯝ, ꯍꯥꯏꯗꯤ ꯁ꯭ꯀꯨꯜ ꯆꯪꯍꯟꯗ꯭ꯔꯒꯁꯨ ꯑꯩꯅ ꯀꯩꯀꯩ ꯇꯧꯕꯗꯨꯁꯨ ꯑꯗꯨꯝ ꯃꯌꯥꯝꯗ ꯁꯤꯌꯔ ꯇꯧꯔꯛꯀꯦꯕ꯫ ꯑꯗꯨꯅꯤ ꯃꯌꯥꯝ, ꯑꯩꯗꯤ ꯂꯣꯏꯁꯟꯅ ꯂꯣꯏꯔꯦꯕ꯫ ꯂꯣꯏꯁꯟꯅ ꯂꯣꯏꯔꯦ꯫ ꯏꯆꯥꯅꯨꯄꯥꯁꯨ ꯂꯣꯏꯁꯟꯅ ꯂꯣꯏꯔꯦ꯫ ꯇꯣ, ꯌꯦꯡꯍꯜꯂꯛꯀꯦ꯫ ꯁꯤ ꯂꯩꯔꯦ ꯏꯆꯥꯅꯨꯄꯥ꯫ ꯐꯖꯅ ꯌꯦꯡꯍꯜꯂꯛꯀꯦ ꯀꯦꯃꯦꯔꯥꯁꯦ ꯕꯦꯛ ꯇꯧꯔꯒ꯫ ꯁꯤ ꯂꯣꯏꯁꯟ ꯂꯣꯏꯔꯦ꯫ ꯕꯥꯕꯨ, ꯁꯤ ꯑꯝꯇ ꯌꯦꯡꯉꯣ꯫ ꯁꯤ ꯌꯦꯡꯉꯣ꯫ ꯅꯍꯥꯟꯗꯤ ꯁꯤꯁꯦ ꯁꯦꯠꯂꯨ ꯍꯥꯏꯕ ꯑꯝꯇ ꯌꯥꯗꯦ, ꯑꯗꯨꯝ ꯀꯞꯅ ꯂꯩꯌꯦꯕ꯫ ꯑꯗꯣ ꯉꯁꯤꯗꯤꯅꯦ ꯑꯩꯅꯅꯦ ꯀꯣꯏ ꯆꯠꯇꯣꯏꯅꯤ, ꯄꯥꯔꯛꯇ ꯄꯨꯕꯤꯗꯣꯏꯅꯦ ꯍꯥꯏꯅ ꯊꯦꯝꯃꯒꯅꯦ ꯗ꯭ꯔꯦꯁꯁꯦ ꯁꯦꯠꯄꯤꯔꯦ꯫ ꯁꯦ, ꯁꯤꯒ ꯑꯝꯇ ꯌꯦꯡꯉꯣ ꯁꯦ, ꯃꯆꯥ꯫ ꯁꯦ, ꯃꯃꯥꯗ, ꯃꯃꯥꯗ꯫ ꯎꯏ! ꯑꯝꯇ ꯌꯦꯡꯉꯣ ꯁꯦ꯫ ꯌꯥꯗꯦ ꯁꯦ꯫ ꯑꯗꯣ ꯌꯦꯡꯍꯜꯂꯛꯀꯦ ꯃꯌꯥꯝ, ꯃꯊꯪ ꯃꯊꯪ ꯀꯩꯀꯩ ꯇꯧꯕꯗꯣ꯫ ꯑꯗꯨꯅꯤ꯫ ꯚꯤꯗꯤꯑꯣꯁꯦ ꯑꯩꯅꯅꯦ ꯉꯁꯤꯁꯦ ꯑꯌꯨꯛꯇꯒꯤ ꯅꯝꯒꯦꯗꯤ ꯈꯟꯕꯅꯦꯕ, ꯑꯗꯣ ꯅꯝꯕꯗꯤ ꯉꯝꯍꯧꯗ꯭ꯔꯦ꯫ ꯀꯩꯒꯤꯅꯣ ꯍꯥꯏꯕꯗꯅꯦ, ꯉꯁꯤꯁꯦ ꯑꯌꯨꯛ ꯉꯟꯇꯥ, ꯉꯔꯥꯡꯁꯦ ꯃꯤ ꯊꯨꯡꯅꯔꯕ ꯌꯨꯝꯗ ꯃꯤ ꯈꯔ, ꯑꯗꯣ ꯉꯁꯤ ꯑꯌꯨꯛ ꯉꯟꯇꯥ ꯆꯠꯈꯤꯕ, ꯑꯗꯨꯅ ꯚꯤꯗꯤꯑꯣꯗꯣ ꯑꯩ ꯍꯥꯏꯗꯤ ꯁꯨꯝ ꯊꯕꯛ ꯇꯧꯕꯗꯅꯦ ꯚꯤꯗꯤꯑꯣꯗꯣ ꯀꯥꯞꯄ ꯉꯝꯍꯧꯗ꯭ꯔꯦꯕ꯫ ꯑꯗꯨꯒꯤ ꯏꯆꯥꯅꯨꯄꯤ ꯁ꯭ꯀꯨꯜ ꯆꯠꯄꯒ ꯈꯣꯠꯄꯒ, ꯃꯣꯏ ꯁ꯭ꯀꯨꯜꯗꯤ, ꯑꯍꯟꯒꯤ ꯁ꯭ꯀꯨꯜꯗꯤ ꯉꯜꯂꯤꯅ, ꯑꯗꯨꯅ ꯏꯆꯥꯅꯨꯄꯤ ꯁ꯭ꯀꯨꯜ ꯆꯠꯄꯒ ꯈꯣꯠꯄꯒ ꯑꯗꯨꯝ ꯉꯝꯍꯧꯗ꯭ꯔꯦ꯫ ꯑꯗꯨꯅ ꯏꯆꯥꯅꯨꯄꯥ ꯁ꯭ꯀꯨꯜ ꯆꯠꯂꯝꯗꯥꯏꯗ ꯑꯗꯨꯝ ꯉꯁꯤꯒꯤ ꯚꯤꯗꯤꯑꯣꯁꯦ ꯁ꯭ꯇꯥꯔꯠ ꯇꯧꯔꯦ ꯃꯌꯥꯝ꯫ ꯌꯦꯡꯃꯤꯟꯅꯁꯤ ꯀꯩꯀꯩ ꯇꯧꯕꯗꯣ꯫ ꯃꯌꯥꯝ, ꯍꯧꯖꯤꯛ ꯑꯩꯈꯣꯏ ꯊꯣꯛꯑꯅꯤ꯫ ꯍꯥꯏꯗꯤ ꯂꯥꯏꯟ ꯒꯥꯔꯤꯗ ꯆꯠꯇꯣꯏꯅꯦꯕ, ꯇꯨꯛ ꯇꯨꯛꯀꯤꯗ꯫ ꯑꯗ ꯒꯥꯔꯤ ꯉꯥꯏꯔꯤꯕ ꯊꯣꯡꯒꯥꯟꯗꯅꯦ꯫ ꯃꯃꯥ, ꯆꯨꯅꯤ ꯂꯨꯄꯥ 50 ꯄꯤꯕꯤ꯫ ꯕꯥꯕꯨꯁꯦ꯫ ꯁꯣꯝꯗ ꯌꯦꯡꯉꯣ꯫ ꯍꯥꯏ ꯇꯧꯔꯣ꯫ ꯃꯌꯥꯝ ꯑꯩꯈꯣꯏ ꯒꯥꯔꯤ ꯇꯣꯡꯉꯦ꯫ ꯍꯥꯏꯗꯤ ꯇꯨꯛꯇꯨꯛꯀꯤꯗ ꯆꯠꯂꯤꯅꯦꯕ, ꯂꯥꯏꯟ ꯒꯥꯔꯤꯗ꯫ ꯁ꯭ꯀꯨꯇꯤ ꯄꯨꯕꯗꯣ꯫ ꯍꯥꯏꯗꯤ ꯑꯩ ꯏꯇꯣꯝꯇꯅꯤꯅ ꯉꯁꯤꯗꯤ ꯄꯨꯕꯗꯣ ꯅꯨꯡꯉꯥꯏꯔꯣꯏ, ꯑꯗꯨ ꯃꯃꯥ ꯍꯣꯏ ꯍꯜꯂꯛꯄꯗ ꯇꯨꯝꯈ꯭ꯔꯗꯤ ꯍꯥꯏꯅ꯫ ꯑꯗꯣ ꯍꯣꯔꯦꯟ ꯑꯗꯨꯝ ꯌꯧꯔꯒ ꯑꯗꯨꯝ ꯎꯅꯔꯁꯤ ꯃꯌꯥꯝ꯫ ꯍꯥꯏꯗꯤ ꯁ꯭ꯀꯨꯜ ꯌꯧꯔꯒ ꯑꯗꯨꯝ ꯎꯅꯔꯁꯤ꯫ ꯇꯨꯛꯇꯨꯛꯀꯤꯗꯅꯤ ꯌꯥꯝ ꯍꯥꯏꯌꯦꯕ, ꯚꯤꯗꯤꯑꯣꯁꯦ ꯀꯥꯞꯄ ꯉꯝꯗꯦ꯫ ꯃꯌꯥꯝ ꯑꯩꯈꯣꯏ ꯍꯧꯖꯤꯛ ꯁ꯭ꯀꯨꯜ ꯌꯧꯔꯦ꯫ ꯍꯥꯏꯗꯤ ꯊꯣꯡꯒꯥꯟꯗꯒꯤ ꯆꯪꯉꯤꯑꯕ ꯑꯩ, ꯃꯅꯨꯡꯕꯨꯗꯤ ꯌꯧꯗꯦ꯫ ꯏꯆꯥꯅꯨꯄꯥꯁꯦ ꯑꯩꯅꯅꯦ ꯄꯥꯡꯅꯤ ꯍꯥꯏꯅ ꯍꯥꯏꯖꯅ ꯄꯣꯔꯦꯅ, ꯑꯗꯣ ꯃꯥ ꯄꯣꯝꯃꯒ ꯂꯥꯛꯏ꯫ ꯑꯗ ꯌꯦꯡꯍꯜꯂꯛꯀꯦ ꯃꯌꯥꯝ꯫ ꯕꯥꯕꯨ, ꯕꯥꯕꯨ, ꯁ꯭ꯀꯨꯜ ꯆꯠꯇꯣꯏꯔꯣ? ꯁꯥꯟꯅꯗꯣꯏꯕ? ꯃꯃꯥ ꯄꯥꯔꯛꯇꯁꯨ ꯅꯣꯡꯃ ꯄꯨꯕꯤꯗꯣꯏ ꯈꯪꯕ꯭ꯔꯥ? ꯃꯣꯏꯒꯤ ꯈ꯭ꯔꯤꯁꯃꯥꯁꯀꯤ ꯉꯁꯤ ꯄ꯭ꯔꯤ ꯁꯦꯂꯦꯕ꯭ꯔꯦꯁꯟꯒꯤ ꯃꯄꯥꯟꯗ ꯊꯦꯠꯅ ꯂꯩꯔꯝꯃꯦ, ꯃꯦꯔꯤ ꯈ꯭ꯔꯤꯁꯃꯥꯁ ꯍꯥꯏꯅ꯫ ꯉꯥꯏꯈꯣ, ꯉꯥꯏꯍꯥꯛ ꯂꯦꯞꯄꯣ, ꯃꯤ ꯂꯥꯛꯅꯗ꯭ꯔꯤ, ꯈꯤꯇꯪ ꯉꯜꯂꯝꯃꯦꯕ ꯉꯁꯤꯁꯦ꯫ ꯒꯨꯗ ꯃꯣꯔꯅꯤꯡ ꯍꯥꯏꯔꯣ ꯃꯤꯁꯇ꯫ ꯌꯥꯝ ꯃꯣꯏ ꯉꯁꯤꯒꯤꯅꯦ ꯈ꯭ꯔꯤꯁꯃꯥꯁ ꯁꯦꯂꯦꯕ꯭ꯔꯦꯁꯟꯗꯣ꯫ ꯑꯗ ꯑꯩꯈꯣꯏ ꯆꯪꯕ ꯄꯤꯔꯣꯏ ꯍꯥꯏꯌꯦ, ꯒꯥꯔꯖꯤꯌꯥꯟ ꯆꯪꯕ ꯄꯤꯗꯦ, ꯃꯣꯏ ꯇꯧꯔꯤ ꯃꯥꯜꯂꯦ ꯑꯉꯥꯡꯁꯤꯡꯗ꯫ ꯆꯣ ꯆꯣ, ꯕꯥꯏ ꯕꯥꯏ꯫ ꯑꯗꯨꯅꯤ ꯑꯩꯅꯅꯦ ꯍꯧꯖꯤꯛ ꯑꯗꯨꯝ ꯉꯥꯏꯍꯥꯛꯇꯪ ꯁ꯭ꯀꯨꯜ ꯍꯧꯗ꯭ꯔꯦꯕ, ꯀ꯭ꯂꯥꯁ ꯍꯧꯗ꯭ꯔꯦ, ꯑꯗꯨꯅ ꯉꯥꯏꯍꯥꯛꯇꯪ ꯆꯪꯉꯒ ꯃꯣꯏ ꯗꯦꯀꯣꯔꯦꯁꯟꯁꯦ ꯏꯆꯥꯅꯨꯄꯥ ꯐꯣꯇꯣ ꯀꯥꯞꯄꯤꯔꯤꯕ꯫ ꯌꯥꯝ ꯐꯖꯩ꯫ ꯑꯗꯨꯅꯤ ꯃꯌꯥꯝ, ꯑꯩ ꯃꯊꯪ ꯃꯊꯪ ꯀꯩ ꯀꯩ ꯇꯧꯕꯗꯣ ꯑꯗꯨꯝ ꯃꯌꯥꯝꯗꯤ ꯁꯤꯌꯔ ꯇꯧꯔꯛꯀꯦ꯫ ꯌꯥꯝ ꯐꯖꯕ꯭ꯔꯥ ꯌꯦꯡꯉꯨ꯫ ꯕꯥꯕꯨ, ꯕꯥꯏ꯫ ꯁꯥꯟꯅꯔꯣꯀꯣ꯫ ꯃꯃꯥ ꯃꯄꯥꯟꯗ ꯐꯝꯒꯦꯀꯣ꯫ আচ্ছা, আগে আগে শিবাংশ হয়ে যা। ꯑꯩ ꯏꯆꯥꯅꯨꯄꯥ ꯊꯅꯝꯃꯦ ꯍꯧꯖꯤꯛ꯫ ꯉꯁꯤꯗꯤ ꯍꯔꯥꯎ ꯍꯔꯥꯎꯅ ꯅꯣꯛꯅ ꯂꯩꯍꯧꯔꯦ꯫ ꯒꯥꯔꯖꯤꯌꯟ ꯃꯌꯥꯝꯁꯨꯅꯦ ꯃꯆꯥꯁꯤꯡꯁꯦ ꯐꯤ ꯁꯦꯠꯂ ꯁꯦꯠꯂ ꯄꯨꯅꯔꯛꯄꯗꯣ, ꯑꯗꯨꯅꯤ ꯌꯦꯡꯍꯜꯂꯛꯏꯗꯣ ꯃꯌꯥꯝꯗ꯫ ꯍꯥꯏꯗꯤ ꯑꯩꯈꯣꯏꯁꯦ ꯆꯪꯕ ꯄꯤꯗꯦꯕ, ꯑꯗꯨꯅꯅꯦ ꯑꯩꯅꯅꯦ ꯍꯧꯗ꯭ꯔꯤꯉꯩꯗ ꯑꯗꯨꯝ ꯍꯥꯏꯗꯤ ꯃꯣꯏ ꯚꯤꯗꯤꯑꯣꯗꯣ ꯅꯍꯥꯛ ꯃꯅꯨꯡꯗ ꯆꯪꯉꯒ ꯉꯥꯏꯍꯥꯛ ꯉꯝꯃꯛꯏꯕꯅꯦ꯫ ꯑꯗꯨꯅꯤ ꯃꯌꯥꯝ, ꯑꯩ ꯍꯧꯖꯤꯛꯅꯦ ꯑꯩꯈꯣꯏ ꯆꯤꯆꯦꯒ ꯂꯣꯏꯅꯅ ꯃꯥꯅꯅꯦ ꯉꯔꯥꯡꯁꯦ ꯉꯁꯤ ꯀꯦꯟꯇꯤꯟ ꯆꯠꯂꯨꯁꯤ ꯍꯥꯏꯕ꯫ ꯑꯗꯣ ꯃꯥꯏ ꯃꯅꯥꯛꯇ ꯍꯥꯟꯅ ꯆꯠꯂꯨꯈꯤꯒꯦ꯫ ꯀꯦꯟꯇꯤꯟꯗꯣ ꯆꯠꯇꯣꯏꯔꯥ ꯆꯠꯂꯣꯏꯗꯣꯏꯔꯥ ꯑꯩ ꯐꯖꯅ ꯈꯪꯗ꯭ꯔꯤ꯫ ꯑꯗꯣ ꯃꯥꯏ ꯃꯅꯥꯛ ꯆꯠꯂꯒ ꯈꯪꯒꯅꯤ꯫ ꯆꯠꯂꯒꯗꯤ ꯑꯗꯨꯝ ꯃꯌꯥꯝꯗ ꯌꯦꯡꯍꯜꯂꯛꯀꯦ ꯀꯩꯀꯩ ꯂꯩꯔꯛꯄꯗꯣ꯫ ꯑꯗꯨꯅꯤ ꯃꯌꯥꯝ, ꯉꯁꯤꯁꯦ ꯁ꯭ꯀꯨꯜꯁꯦ ꯈꯔ ꯉꯟꯅꯁꯨ ꯊꯥꯅꯤ ꯍꯥꯏꯕ ꯃꯣꯏꯒꯤ꯫ ꯉꯁꯤꯗꯤ ꯂꯥꯏꯔꯤꯛ ꯇꯧꯔꯣꯏꯗꯕꯅꯤ, ꯄ꯭ꯔꯣꯒ꯭ꯔꯥꯝꯅꯤꯅꯅꯦ꯫ ꯑꯗꯣ ꯌꯦꯡꯍꯜꯂꯛꯀꯦ꯫ ꯃꯌꯥꯝ, ꯑꯩ ꯌꯧꯔꯦ ꯑꯩꯈꯣꯏ ꯆꯦꯒꯤ, ꯍꯥꯏꯗꯤ ꯌꯨꯝꯕꯨꯗꯤ ꯌꯧꯗ꯭ꯔꯤ, ꯗꯨꯀꯥꯟꯗꯅꯦꯕ꯫ ꯑꯉꯥꯡꯒꯤ ꯑꯆꯥꯄꯣꯠ ꯈꯤꯇꯪ ꯂꯩꯕꯤꯈꯤꯒꯦ꯫ ꯆꯤꯞꯁꯇ ꯀꯩꯅꯣ? ꯆꯤꯞꯁ ꯈꯤꯇꯪ ꯂꯩꯕꯤꯈꯤꯒꯦ꯫ ꯗꯥꯗꯥ! আর ওই যে ললিপপ, এটা কত? এই যে? কোনটা? এটাই? হ্যাঁ। এটা 5 টাকা করে। 5 টাকা দুইটা দেন। আর ওই যে। ꯃꯌꯥꯝ, ꯑꯩꯈꯣꯏ ꯍꯧꯖꯤꯛ, ꯑꯩ ꯍꯧꯖꯤꯛꯅꯦ ꯆꯤꯆꯦ ꯍꯣꯏꯗ ꯌꯧꯔꯨꯔꯦ꯫ ꯃꯥꯁꯨ ꯊꯣꯡꯒꯥꯟꯗꯒꯤ ꯐꯪꯅꯔꯕ, ꯑꯗꯨꯝ ꯄꯨꯟꯅ ꯆꯪꯃꯤꯟꯅꯔꯦꯕ, ꯍꯥꯏꯗꯤ ꯃꯥ ꯑꯉꯥꯡ ꯇ꯭ꯌꯨꯁꯟ ꯊꯤꯜꯂꯨꯏ ꯍꯥꯏꯅꯅꯦ꯫ ꯑꯗꯣ ꯑꯗꯨꯝ ꯌꯦꯡꯍꯜꯂꯛꯀꯦ ꯃꯌꯥꯝ, ꯍꯥꯏꯗꯤ ꯍꯧꯖꯤꯛ ꯍꯥꯏꯅꯔꯦ ꯃꯥ ꯀꯦꯟꯇꯤꯟ ꯆꯠꯂꯁꯦꯅ꯫ ꯀꯦꯟꯇꯤꯟꯗꯒꯤ ꯀꯩꯀꯩ ꯂꯩꯔꯛꯄꯗꯣ ꯑꯗꯨꯝ ꯌꯦꯡꯍꯜꯂꯛꯀꯦ꯫ ꯃꯣꯏ ꯑꯁꯣꯝꯗ ꯑꯥꯗ ꯃꯅꯨꯡꯗꯗꯤ ꯚꯤꯗꯤꯑꯣ ꯀꯥꯞꯄ ꯄꯤꯗꯣꯏꯔꯥ ꯄꯤꯔꯣꯏꯗꯣꯏꯔꯥ ꯑꯗꯨꯗꯤ ꯈꯪꯗꯦꯕ꯫ ꯑꯗꯨꯅ ꯀꯦꯟꯇꯤꯟ ꯌꯧꯔꯒ, ꯍꯥꯏꯗꯤ ꯅꯠꯇ꯭ꯔꯒꯅ ꯑꯩ ꯂꯩꯔꯒ ꯍꯜꯂꯛꯑꯒ ꯑꯗꯨꯝ ꯌꯦꯡꯍꯜꯂꯛꯀꯦ ꯀꯩꯀꯩ ꯂꯩꯔꯛꯀꯦ꯫ ꯑꯗꯣ ꯄꯣꯠꯄꯨꯗꯤ ꯌꯥꯝ ꯂꯩꯔꯨꯏꯑꯕ, ꯑꯗꯨꯝ ꯈꯔ ꯂꯩꯒꯦ ꯇꯧꯋꯤꯅꯤ꯫ ꯑꯗꯨꯅꯤ ꯃꯌꯥꯝ, ꯑꯗꯨꯝ ꯌꯦꯡꯍꯜꯂꯛꯀꯦ꯫ ꯁꯦ, ꯃꯥꯅꯅꯦ ꯐꯤ ꯃꯌꯥꯝ ꯄꯨꯔꯛꯑꯦꯅꯦ ꯑꯩꯉꯣꯟꯗ ꯐꯤ ꯌꯦꯡꯉꯣꯅ꯫ ꯐꯩꯅꯤꯁꯦ꯫ ꯁꯥꯜ ꯅꯠꯇꯅꯤ, ꯁꯣꯜ ꯃꯌꯥꯝ, ꯁ꯭ꯇꯣꯜ ꯃꯌꯥꯝ ꯅꯠꯇ꯫ ꯀꯦꯁꯨ, ꯁꯦ, ꯍꯥꯏ ꯑꯃ ꯇꯧꯔꯣ꯫ ꯍꯥꯏ꯫ ꯃꯈꯨꯠꯅ꯫ ꯃꯈꯨꯠ ꯇꯧꯔꯣ꯫ ꯅꯪ ꯁ꯭ꯀꯨꯜ ꯅꯨꯡꯉꯥꯏꯔꯛꯄ꯭ꯔꯣ? ꯅꯨꯡꯉꯥꯏ? ꯕꯦꯒꯀ ꯄꯨꯔꯦ꯫ ꯕꯦꯒꯀ ꯄꯨꯔꯦ꯫ ꯑꯣ꯫ ꯕꯦꯒ ꯂꯩꯔꯦ꯫ ꯑꯣ꯫ ꯑꯩ ꯀꯦꯟꯇꯤꯟꯒꯤ ꯄꯣꯠ ꯆꯩ ꯂꯧꯗꯅ ꯂꯣꯏꯗꯅ ꯄꯣꯠ ꯆꯩꯁꯤꯡꯗꯣ ꯍꯥꯏꯗꯤ ꯀꯩꯅꯣ ꯇꯧꯔꯦꯕ, ꯊꯝꯃꯝꯃꯦ, ꯑꯉꯥꯡ ꯍꯥꯟꯅ ꯂꯧꯔꯨꯒꯦ ꯍꯥꯏꯅ꯫ ꯑꯗꯣ ꯑꯩ ꯍꯧꯖꯤꯛ ꯑꯉꯥꯡ ꯂꯧꯕ ꯆꯠꯂꯤ, ꯑꯉꯥꯡꯁꯨ ꯊꯦꯡꯗꯣꯛꯈ꯭ꯔꯦ꯫ ꯃꯌꯥꯝ ꯀꯩꯀꯩ ꯂꯧꯕꯗꯣ ꯑꯩ ꯑꯗꯨꯝ ꯌꯨꯝꯗ ꯌꯧꯔꯒ ꯑꯣꯏꯅ ꯌꯦꯡꯍꯜꯂꯛꯑꯒꯦ꯫ ꯏꯆꯥꯅꯨꯄꯥꯗꯣ ꯉꯁꯤꯗꯤꯅꯦ ꯈꯔ ꯉꯟꯅ ꯊꯥꯅꯤ ꯍꯥꯏꯌꯦꯕ, ꯃꯣꯏꯒꯤꯅꯦ ꯉꯁꯤꯗꯤ ꯈ꯭ꯔꯤꯁꯃꯥꯁ ꯄ꯭ꯔꯤ ꯁꯦꯂꯦꯕ꯭ꯔꯦꯁꯟꯅꯤꯅ ꯁ꯭ꯀꯨꯜꯗꯣ ꯂꯥꯏꯔꯤꯛ ꯇꯥꯛꯇꯦꯗꯅ, ꯑꯗꯨꯅ ꯉꯟꯅ ꯊꯥꯅꯤ ꯍꯥꯏꯕꯗꯨꯒ ꯑꯩꯁꯨ ꯖꯥꯡ ꯖꯥꯡ ꯇꯧꯅ ꯂꯥꯛꯑꯦ꯫ ꯑꯗꯩ ꯉꯁꯥꯏ ꯃꯣꯏ ꯀꯦꯟꯇꯤꯟ ꯃꯅꯨꯡꯗꯁꯨ ꯍꯥꯏꯗꯤ ꯄꯣꯠꯁꯤꯡꯗꯣ ꯍꯥꯏꯗꯤ ꯚꯤꯗꯤꯑꯣ ꯀꯥꯞꯄ ꯄꯤꯗꯦꯕ꯫ ꯃꯌꯥꯝ, ꯑꯩ ꯍꯧꯖꯤꯛ ꯁ꯭ꯀꯨꯜ ꯌꯧꯔꯦ꯫ ꯏꯆꯥꯅꯨꯄꯥ ꯂꯧꯈꯤꯒꯦ꯫ ꯌꯦꯡꯍꯜꯂꯛꯀꯦ ꯑꯃꯨꯛ ꯃꯥ ꯀꯃꯥꯏꯅ ꯊꯣꯛꯂꯛꯀꯦꯗ꯫ ꯕꯥꯕꯨ, ꯀꯩꯀꯩ ꯇꯧꯔꯤꯕ ꯉꯁꯤ? ꯍꯥ? ꯑꯣ, ꯕꯥꯕꯨꯁꯦ ꯆꯣꯀ꯭ꯂꯦꯠ ꯌꯥꯎꯕ꯭ꯔꯣ? ꯌꯥꯎꯏꯌꯦ꯫ ꯑꯣ, ꯃꯃꯥ ꯕꯦꯒ ꯄꯥꯏꯕꯤꯔꯒꯦꯁꯦ꯫ ꯍꯥ? ꯉꯁꯤ ꯀꯩꯀꯩ ꯇꯧꯔꯛꯀꯦ? ꯏꯆꯥꯅꯨꯄꯥꯁꯦ ꯃꯌꯥꯝ ꯋꯥꯒ ꯉꯥꯡꯗꯦ, ꯎꯪꯅ ꯂꯩꯔꯝꯃꯤ ꯄꯣꯝꯃꯒ꯫ ꯕꯥꯕꯨ ꯁꯥꯎꯏꯔꯣ? ꯍꯥ? ꯁꯥꯎꯗꯦ? ꯑꯣꯀꯦ꯫ ꯑꯗꯨꯅꯤ ꯃꯌꯥꯝ, ꯏꯆꯥꯅꯨꯄꯥꯁꯨ ꯂꯧꯔꯦ, ꯍꯧꯖꯤꯛ ꯌꯨꯝ ꯍꯜꯂꯅꯤ꯫ ꯃꯌꯥꯝ, ꯑꯩ ꯍꯧꯖꯤꯛ ꯌꯨꯝ ꯍꯜꯂꯦ, ꯍꯜꯂꯛꯇ ꯉꯥꯏꯔꯤ꯫ ꯑꯗꯣ ꯏꯆꯥꯅꯨꯄꯥꯁꯨ ꯋꯥꯅ ꯌꯦꯡꯉꯨ, ꯃꯥꯏ ꯀꯩ ꯐꯤꯕꯝꯅꯣ ꯍꯥꯏꯅ꯫ ꯑꯗꯨꯅꯤ ꯃꯌꯥꯝ, ꯑꯩ ꯍꯥꯏꯗꯤꯅꯦ, ꯀꯦꯟꯇꯤꯟꯗ ꯂꯩꯕ ꯄꯣꯠ ꯆꯩꯁꯤꯡꯗꯨꯁꯨ ꯑꯩ ꯑꯗꯨꯝ ꯃꯌꯥꯝꯗ ꯌꯦꯡꯍꯜꯂꯛꯀꯦ, ꯀꯩꯀꯩ ꯂꯩꯔꯤꯗꯣ꯫ ꯍꯥꯏꯗꯤ ꯉꯁꯥꯏ ꯆꯠꯄꯗꯗꯤ ꯑꯗꯨꯝ ꯀꯥꯞꯄ, ꯍꯥꯏꯗꯤ ꯃꯣꯏ ꯃꯅꯨꯡꯗꯗꯤ ꯀꯥꯞꯄ ꯄꯤꯗꯕꯅꯤꯅꯅꯦ ꯀꯥꯞꯇ꯭ꯔꯦ꯫ ꯑꯗꯨꯅꯤ ꯑꯃꯨꯛ ꯂꯩꯔꯛꯄꯁꯤꯡꯗꯣ ꯑꯗꯨꯝ ꯃꯌꯥꯝꯗ ꯌꯦꯡꯍꯜꯂꯛꯀꯦ꯫ ꯁꯦ ꯕꯥꯕꯨ, ꯑꯗꯣ ꯃꯌꯥꯝꯅ ꯏꯆꯥꯅꯨꯄꯥꯒꯤ ꯐꯤ ꯍꯥꯟꯅ ꯑꯝꯇ ꯍꯣꯡꯕꯤꯈꯤꯒꯦ꯫ ꯕꯣꯕꯣꯛꯇ ꯅꯪꯒꯤ ꯀꯩꯅꯣꯅ ꯆꯣꯀ꯭ꯂꯦꯠ ꯄꯤꯔꯛꯄꯗꯨꯗꯤ ꯃꯤꯁꯅ꯫ ꯌꯦꯡꯒꯦ꯫ ꯄꯤꯁꯥꯏꯌꯦ꯫ ꯃꯌꯥꯝ, ꯑꯩꯅꯦ, ꯍꯥꯏꯗꯤꯅꯦ, ꯉꯁꯥꯏ ꯀꯩꯅꯣ ꯆꯠꯂꯨꯕꯗꯣ, ꯀꯦꯟꯇꯤꯟ ꯆꯠꯂꯨꯏ ꯍꯥꯏꯕꯗꯣ, ꯑꯉꯥꯡ ꯁ꯭ꯀꯨꯜ ꯊꯤꯟꯕ ꯆꯠꯂꯒ ꯃꯣꯏꯒꯤ ꯄ꯭ꯔꯣꯒ꯭ꯔꯥꯝꯗꯨꯗꯤ ꯑꯩ ꯆꯪꯕ ꯉꯝꯗ꯭ꯔꯕꯅꯤꯅꯅꯦ, ꯏꯆꯥꯅꯨꯄꯥꯒꯤ ꯄ꯭ꯔꯣꯒ꯭ꯔꯥꯝꯗꯨꯗꯤ ꯆꯪꯕ ꯉꯝꯗ꯭ꯔꯕꯅꯤꯅ, ꯍꯥꯏꯗꯤ ꯃꯣꯏ ꯆꯪꯍꯟꯗꯕꯅꯤꯅꯅꯦ꯫ ꯑꯗꯣ ꯂꯣꯏꯔꯒ ꯑꯩꯅ ꯀꯦꯟꯇꯤꯟꯗ ꯉꯥꯏꯍꯥꯛ ꯆꯠꯂꯨꯔꯦ꯫ ꯀꯦꯟꯇꯤꯟ ꯃꯅꯨꯡꯗꯗꯤ ꯚꯤꯗꯤꯑꯣꯗꯣ ꯀꯥꯞꯄ ꯌꯥꯗ꯭ꯔꯦ꯫ ꯑꯗꯨꯅ ꯑꯩꯅꯅꯦ, ꯀꯦꯟꯇꯤꯟꯗꯒꯤ ꯂꯩꯔꯛꯄ ꯄꯣꯠ ꯆꯩꯁꯤꯡꯗꯣ ꯑꯗꯨꯝ ꯃꯌꯥꯝꯗ ꯌꯦꯡꯍꯟꯒꯦ ꯇꯧꯔꯤꯕ꯫ ꯑꯗꯨꯅꯤ ꯃꯌꯥꯝ, ꯍꯥꯏꯗꯤ ꯑꯩ ꯐꯤꯒ ꯍꯣꯡꯗꯣꯛ ꯈꯣꯠꯇꯣꯛ ꯂꯣꯏꯔꯒꯅꯦ, ꯑꯉꯥꯡꯒ ꯐꯤ ꯍꯣꯡꯗꯣꯛ ꯂꯣꯏꯔꯒ ꯑꯗꯨꯗꯒꯤ ꯚꯤꯗꯤꯑꯣꯁꯦ ꯅꯝꯃꯤꯅꯤ꯫ ꯄꯣꯠꯄꯨꯗꯤ ꯌꯥꯝ ꯂꯩꯔꯛꯇꯦꯗ, ꯍꯥꯏꯗꯤ ꯑꯩꯈꯣꯏ ꯆꯤꯆꯦ ꯍꯣꯏꯁꯨ ꯃꯣꯏꯁꯨ ꯃꯌꯥꯝ ꯂꯩꯕꯅꯤꯅꯅꯦ, ꯄꯣꯠꯇꯣ ꯊꯥꯡꯕ ꯉꯝꯗꯦꯕ꯫ ꯑꯗꯨꯅ ꯑꯗꯨꯝ ꯈꯔ ꯂꯩꯔꯛꯄꯗꯣ ꯑꯗꯨꯝ ꯃꯌꯥꯝꯗ ꯌꯦꯡꯍꯟꯒꯦ ꯇꯧꯕ꯫ ꯑꯗꯨꯅꯤ ꯃꯌꯥꯝ, ꯑꯩ ꯐꯝꯃꯤꯁꯦ ꯑꯃꯨꯛ ꯁꯣꯐꯥ ꯃꯈꯥꯗ ꯑꯣꯏꯅ ꯐꯝꯃꯦ꯫ ꯀꯩꯒꯤꯅꯣ ꯍꯥꯏꯕꯗ ꯑꯩꯅꯅꯦ, ꯇꯦꯕꯜꯒꯗꯣ ꯂꯧꯊꯣꯛꯈ꯭ꯔꯦ꯫ ꯏꯆꯥꯅꯨꯄꯥꯁꯦ ꯌꯥꯝ ꯆꯣꯡ ꯆꯣꯡ ꯁꯥꯟꯅꯩꯌꯦꯕ꯫ ꯑꯗꯨꯅ ꯇꯦꯕꯜꯗꯣ ꯃꯀꯣꯛꯁꯦ ꯂꯋꯥꯏ ꯀꯥꯏꯗꯩ ꯇꯧꯏ ꯁꯥꯟꯅꯃꯟꯅ꯫ ꯇꯣ ꯌꯦꯡꯍꯜꯂꯛꯀꯦ ꯑꯃꯨꯛ ꯌꯦꯡꯉꯣ ꯃꯌꯥꯝ꯫ ꯂꯩꯔꯛꯄꯁꯤꯡꯗꯣ꯫ ꯄꯣꯠꯄꯨꯗꯤ ꯌꯥꯝ ꯂꯩꯔꯛꯇꯦꯗ꯫ ꯇꯣ, ꯁꯪꯒꯣꯝ꯫ ꯁꯪꯒꯣꯝꯁꯦ ꯌꯥꯝ ꯀꯥꯟꯅꯩ ꯀꯦꯟꯇꯤꯟꯗ꯫ ꯑꯗꯨꯅ ꯑꯩꯅꯅꯦ, ꯁꯪꯒꯣꯝꯁꯦ ꯄꯦꯀꯦꯠ ꯑꯍꯨꯝꯒ ꯑꯣꯏꯅ ꯂꯩꯔꯦ꯫ ꯑꯗꯣ ꯑꯦꯕ꯭ꯔꯤꯗꯦꯗꯣ ꯁꯤ ꯑꯍꯨꯝꯒ ꯂꯩꯔꯦ꯫ ꯑꯗꯨꯒꯒꯤ ꯆꯥꯅꯕꯒꯤ ꯀꯩꯅꯣ, ꯑꯆꯥꯄꯣꯠ ꯀꯩꯅꯣꯁꯦ, ꯆꯅꯥꯗꯣ, ꯑꯗꯣ ꯂꯧꯔꯦ꯫ ꯑꯗꯨꯒꯒꯤ ꯀꯣꯜꯒꯦꯠ ꯃꯔꯤꯈꯛ ꯂꯧꯔꯦ꯫ ꯑꯗꯨꯒ ꯑꯩꯅ ꯕ꯭ꯔꯁ ꯌꯥꯝ ꯂꯧꯔꯛꯇꯦꯗ, ꯕ꯭ꯔꯁ ꯈꯤꯇꯪ ꯂꯩꯔꯛꯏ, ꯑꯍꯨꯝꯈꯛ꯫ ꯑꯗꯨꯒꯩꯅꯦ ꯑꯩꯅꯅꯦ ꯉꯁꯤꯁꯦ ꯒꯨꯂꯥꯞ ꯖꯥꯃꯨꯟꯁꯦ ꯑꯩꯅ ꯍꯧꯅ ꯆꯥꯒꯦ ꯍꯥꯏꯅꯅꯦ ꯂꯩꯔꯛꯄ꯫ ꯑꯝꯇ ꯇ꯭ꯔꯥꯏ ꯇꯧꯅꯗꯤ ꯌꯦꯡꯗꯣꯏꯅꯤ ꯅꯣꯡꯃ, ꯂꯩꯔꯕꯅꯤꯅꯀꯣ, ꯍꯩꯇ꯭ꯔꯁꯨ꯫ ꯑꯗꯨꯒꯩ ꯑꯩꯅꯅꯦ, ꯇꯨ, ꯁꯤꯁꯨ ꯂꯩꯔꯦ ꯃꯌꯥꯝ꯫ ꯀꯣꯟ ꯐꯦꯡꯅꯕꯩ ꯑꯩꯈꯣꯏꯒꯤ ꯀꯩꯅꯣꯗꯣ ꯐꯪꯉꯛꯇꯦ, ꯚꯤꯝꯗꯣ ꯐꯪꯉꯛꯇꯦ꯫ ꯑꯗꯨꯏꯁꯨ ꯑꯐꯪꯕ ꯑꯃ ꯑꯗꯨꯝ ꯂꯧꯁꯜꯂꯦ, ꯈꯔꯅꯤ ꯁꯤꯖꯤꯟꯅꯖꯥꯅꯤ ꯍꯥꯏꯅ꯫ ꯑꯗꯨꯗꯒꯤ ꯃꯌꯥꯝ ꯑꯩꯅꯅꯦ ꯁꯥꯕꯣꯟꯁꯨ ꯂꯧꯔꯦ꯫ ꯇꯨ, ꯁꯥꯕꯣꯟ ꯃꯔꯤꯈꯛ꯫ ꯑꯗꯨꯒ ꯑꯁꯤ ꯁꯤꯟꯊꯣꯜꯗꯣꯅꯦꯕ꯫ ꯑꯗꯨꯒ ꯁꯤꯁꯨ ꯂꯧꯔꯦ꯫ ꯁꯦ ꯃꯔꯤꯈꯛꯀ꯫ ꯑꯗꯨꯗꯒꯤ ꯏꯆꯥꯅꯨꯄꯥꯒꯤ ꯆꯥꯅꯕ ꯕꯤꯁꯀꯨꯠ ꯈꯔꯒ ꯂꯧꯔꯦ꯫ ꯌꯦꯡꯍꯜꯂꯛꯀꯦ ꯑꯃꯨꯛ ꯃꯌꯥꯝ꯫ ꯇꯨ, ꯃꯣꯏꯒꯤ ꯆꯥꯅꯕ ꯕꯤꯁꯀꯨꯠ꯫ ꯁꯤꯁꯨ, ꯁꯤ ꯑꯃꯁꯨ ꯂꯩꯔꯦ꯫ ꯇꯨ꯫ ꯑꯗꯨꯗꯒꯤ ꯑꯩꯅꯅꯦ, ꯑꯗꯨꯒ ꯋꯥꯏ ꯇꯩꯅꯕꯒꯤ ꯂꯥꯏꯖꯣꯜ ꯑꯃꯈꯛꯀ ꯂꯧꯔꯦ꯫ ꯂꯥꯏꯖꯣꯜ ꯑꯃ ꯂꯧꯔꯦ꯫ ꯑꯗꯨꯗꯒꯤ ꯁꯔꯞꯁꯦ ꯑꯅꯤꯈꯛ ꯂꯩꯔꯛꯄꯅꯤ꯫ ꯑꯃꯈꯛ ꯑꯣꯏꯅ ꯎꯠꯂꯒꯦ ꯃꯌꯥꯝ꯫ ꯇꯨ, ꯁꯤ ꯁꯔꯞꯁꯦ ꯀꯦꯖꯤꯗꯣ ꯑꯅꯤꯈꯛ ꯑꯣꯏꯅ, ꯀꯦꯖꯤ ꯑꯅꯤꯈꯛ꯫ ꯀꯦꯖꯤ 2ꯈꯛ ꯑꯣꯏꯅ ꯂꯧꯔꯦ ꯃꯌꯥꯝ꯫ ꯁꯤ ꯈꯛꯇꯅꯦꯕ ꯑꯩꯅ ꯂꯩꯔꯛꯏꯗꯣ꯫ ꯌꯥꯝꯅ ꯂꯩꯔꯛꯇꯦ, ꯍꯥꯏꯗꯤ ꯊꯥꯡꯕ ꯉꯝꯗꯦꯕ꯫ ꯑꯗꯨꯒ ꯑꯩꯅꯅꯦ ꯀꯦꯟꯇꯤꯟ ꯆꯠꯂꯒꯅꯦ ꯍꯥꯞꯅꯕꯒꯤ ꯄꯣꯠꯁꯨ ꯄꯨꯍꯧꯗ꯭ꯔꯤꯕ, ꯈꯪꯉꯕ? ꯑꯗꯨꯒꯤ ꯃꯣꯏꯗꯒꯤꯅꯦ ꯅꯤꯔꯒ ꯕꯦꯒ ꯑꯃ ꯂꯧꯔꯒ ꯍꯥꯞꯄꯒ ꯄꯨꯔꯛꯏꯅꯤ꯫ ꯑꯗꯨꯅꯤ ꯃꯌꯥꯝ, ꯑꯩꯒꯤ ꯑꯁꯤꯅꯤ ꯉꯁꯤꯒꯤ ꯑꯩꯒꯤ ꯚꯤꯗꯤꯑꯣꯁꯦ꯫ ꯁꯤꯒ ꯑꯗꯨꯝ ꯂꯣꯏꯁꯤꯜꯂꯒꯦ ꯃꯌꯥꯝ꯫ ꯃꯊꯪꯒꯤ ꯑꯅꯧꯕ ꯚꯤꯗꯤꯑꯣꯗ ꯑꯃꯨꯛ ꯎꯅꯔꯁꯤ꯫ ꯃꯌꯥꯝꯅ ꯑꯩꯒꯤ ꯚꯤꯗꯤꯑꯣꯁꯦ ꯅꯨꯡꯉꯥꯏꯕꯤꯗꯨꯅ ꯂꯥꯏꯛ, ꯁꯤꯌꯔ, ꯁꯕꯁꯀ꯭ꯔꯥꯏꯕ ꯇꯧꯕ ꯀꯥꯎꯕꯤꯒꯅꯨ꯫ ꯑꯗꯨꯅꯤ ꯃꯌꯥꯝ, ꯑꯩ ꯉꯁꯤ ꯑꯁꯤ ꯍꯥꯏꯔꯒ ꯂꯣꯏꯁꯤꯜꯂꯒꯦ꯫ ꯕꯥꯏ ꯕꯥꯏ꯫ ꯕꯥꯏ ꯕꯥꯏ ꯇꯧꯔꯣ ꯕꯥꯕꯨ꯫ ꯐꯖꯅ ꯇꯧ꯫ ꯕꯥꯏ ꯕꯥꯏ꯫ ꯑꯗꯨꯅꯤ ꯃꯌꯥꯝ, ꯕꯥꯏ ꯕꯥꯏ꯫